نحمده ونصلي على رسوله الكريم، أما بعد، فأعوذ بالله من الشيطان الرجيم، بسم الله الرحمن الرحيم. ظهر الفساد في البر والبحر بما كسبت أيدي الناس ليذيقهم بعض الذي عملوا لعلهم يرجعون. ꯑꯜꯂꯥꯍ ꯇꯥꯂꯥꯅ ꯀꯂꯥꯝ ꯄꯥꯛꯇ ꯋꯥꯐꯝ ꯈꯔ ꯍꯥꯏꯔꯤ꯫ ꯃꯗꯨꯗꯤ ꯀꯔꯤꯅꯣ ꯍꯥꯏ ꯃꯇꯝꯗ, ꯃꯤꯑꯣꯏꯕ ꯑꯩꯈꯣꯏꯒꯤ ꯂꯪꯖꯃꯟ ꯀꯌꯥ ꯂꯩꯈꯤꯕꯅ ꯃꯔꯝ ꯑꯣꯏꯗꯨꯅ, ꯋꯥꯍꯩꯗ, ꯋꯥꯇꯥꯗ, ꯋꯥꯉꯥꯡꯗ, ꯁꯉꯥꯡꯗ, ꯂꯝꯆꯠꯇ, ꯕꯦꯕꯥꯔꯗ, ꯊꯕꯛꯇ, ꯊꯧꯔꯝꯗ ꯀꯌꯥ ꯀꯌꯥ ꯑꯩꯈꯣꯏ ꯑꯁꯣꯏꯕ ꯀꯌꯥ ꯂꯩꯈꯤꯕ ꯃꯔꯝꯅ, ꯑꯜꯂꯥꯍꯅ ꯍꯥꯏꯔꯤ, "ظهر الفساد في البر والبحر"꯫ ꯀꯪꯐꯥꯟꯗ, ꯏꯁꯤꯡꯗ ꯐꯁꯥꯗ, ꯑꯋꯥꯕ ꯃꯨꯁꯤꯕꯠ ꯃꯌꯥꯝ ꯑꯃ ꯆꯥꯏꯊꯣꯔꯛꯂꯤ꯫ ꯀꯔꯤꯒꯤ? "بما كسبت أيدي الناس", ꯃꯤꯑꯣꯏꯕꯒꯤ ꯂꯪꯖꯃꯟꯅꯤ ꯃꯁꯤ꯫ ꯑꯁꯣꯏꯕ ꯀꯌꯥꯝ ꯂꯩꯈꯤꯕ꯫ ꯀꯔꯤꯒꯤꯅꯣ ꯃꯁꯤ ꯊꯣꯛꯍꯜꯂꯤꯁꯤꯗꯤ? "ليذيقهم بعض الذي عملوا", ꯃꯈꯣꯏ ꯃꯈꯣꯏꯅ ꯇꯧꯈꯤꯕ ꯒꯨꯅꯥ ꯄꯥꯞꯁꯤꯡ ꯑꯗꯨ, ꯃꯗꯨꯒꯤ ꯃꯈꯣꯏꯗ ꯑꯋꯥꯕ ꯄꯤꯔꯒ, ꯄꯥꯞꯁꯤꯡ ꯑꯗꯨꯒꯤ ꯕꯗꯂꯥ ꯄꯤꯔꯒ, ꯈꯔꯗ ꯃꯈꯣꯏꯗ ꯋꯥꯍꯜꯂꯒ, "لعلهم يرجعون", ꯃꯈꯣꯏꯁꯦ ꯑꯃꯨꯛ ꯍꯜꯂꯛꯄꯔꯥ ꯌꯦꯡꯕꯅꯤ꯫ ꯏꯟꯁꯥꯟ ꯑꯩꯈꯣꯏꯗ ꯉꯁꯤ ꯇꯥꯔꯛꯂꯤꯕ ꯑꯋꯥꯕꯁꯤ ꯑꯩꯈꯣꯏꯅ ꯈꯪꯗꯦ, ꯀꯔꯤ ꯃꯔꯝꯒꯤꯅꯣ ꯍꯥꯏꯕꯗꯤ, ꯑꯩꯈꯣꯏꯅ ꯑꯋꯥꯕ ꯇꯥꯔꯛꯂꯤꯕꯁꯤ ꯑꯩꯈꯣꯏꯒꯤ ꯂꯪꯖꯃꯟꯅꯤ꯫ ꯃꯤꯍꯥꯠ ꯃꯤꯄꯨꯟ ꯇꯣꯏꯔꯛꯂꯤꯕ, ꯑꯣꯏꯗꯕ ꯉꯥꯡꯕ ꯇꯣꯏꯔꯛꯂꯤꯕ, ꯃꯈꯜ ꯃꯈꯥ ꯀꯌꯥꯒꯤ ꯂꯧꯅꯝ ꯇꯧꯕ, ꯃꯈꯜ ꯃꯈꯥ ꯀꯌꯥꯒꯤ ꯑꯇꯣꯟꯕꯕꯨ ꯅꯝꯊꯨꯕ, ꯁꯦꯟꯖꯥꯎ ꯄꯥꯏꯕꯅ ꯑꯉꯝꯕ ꯇꯧꯕ, ꯑꯁꯤꯇ ꯅꯠꯇꯅ ꯑꯇꯩ ꯑꯇꯩ ꯀꯌꯥ ꯀꯌꯥꯁꯨ ꯃꯥꯒꯤ ꯃꯥꯒꯤ ꯀꯥꯕꯨ ꯂꯥꯛꯄ ꯀꯥꯟꯗ ꯀꯥꯕꯨ ꯊꯥꯗꯕ, ꯈꯨꯗꯣꯡꯆꯥꯕ ꯂꯥꯛꯄ ꯀꯥꯟꯗ ꯈꯨꯗꯣꯡꯆꯥꯕ ꯊꯥꯗꯕ, ꯑꯁꯨꯝꯕ ꯀꯌꯥ ꯑꯁꯤꯅ ꯃꯔꯝ ꯑꯣꯏꯗꯨꯅ ꯏꯟꯁꯥꯟ ꯑꯩꯈꯣꯏꯅ ꯃꯨꯟꯅ ꯈꯜꯂꯕꯗꯤ ꯏꯁꯥꯁꯨ ꯈꯪꯕ ꯉꯝꯒꯅꯤ, ꯑꯩꯅ ꯇꯧꯔꯤꯕ ꯊꯕꯛꯁꯤ ꯁꯤ ꯁꯣꯏꯔꯦ, ꯁꯤ ꯁꯣꯏꯗꯦꯕ, ꯂꯣꯏꯅ ꯈꯪꯕ ꯉꯝꯒꯅꯤ꯫ ꯁꯤꯒꯨꯝꯕ ꯀꯌꯥ, ꯑꯁꯣꯏꯕ ꯀꯌꯥ ꯑꯩꯈꯣꯏꯅ ꯇꯧꯔꯨꯕ ꯃꯔꯝꯅ ꯉꯁꯤ ꯑꯩꯈꯣꯏꯗ ꯂꯥꯛꯂꯤꯕ ꯕꯂꯥ, ꯀꯪꯐꯥꯜꯒꯤ, ꯍꯥꯏꯕꯗꯤ ꯀꯪꯐꯥꯜꯗ ꯇꯥꯕꯗꯤ ꯀꯔꯤꯅꯣ? ꯏꯀꯪ ꯊꯣꯛꯄ꯫ ꯏꯁꯤꯡꯒꯤ ꯀꯔꯕꯥꯔ ꯃꯌꯥꯝ ꯇꯧꯔꯤꯕ, ꯖꯍꯥꯖꯗ ꯆꯠꯂꯤꯕ ꯃꯈꯩꯗꯁꯨ ꯑꯋꯥꯕ ꯀꯌꯥ ꯇꯥꯕ, ꯏꯀꯪ ꯊꯣꯛꯄ ꯅꯠꯇ꯭ꯔꯒꯅ ꯏꯁꯤꯡ ꯏꯆꯥꯎ ꯊꯣꯛꯄ, ꯃꯈꯜ ꯃꯈꯥ ꯀꯌꯥꯒꯤ ꯑꯋꯥꯕ ꯗꯣꯁꯥꯁꯤ ꯑꯩꯈꯣꯏꯗ ꯂꯥꯛꯂꯤꯕꯁꯦ ꯑꯩꯈꯣꯏꯒꯤ ꯂꯪꯖꯃꯟꯅꯤ ꯍꯥꯏꯕꯁꯤ ꯏꯁꯥꯅ ꯚꯥꯞ ꯇꯥꯒꯗꯕꯅꯤ꯫ ꯃꯔꯝ ꯑꯁꯤꯅ ꯑꯜꯂꯥꯍ ꯇꯥꯂꯥ ꯍꯥꯏꯁꯦ ꯀꯔꯤꯅꯣ? "ليذيقهم بعض الذي عملوا", ꯃꯈꯣꯏꯗ ꯈꯔ ꯃꯍꯥꯎ ꯇꯪꯍꯟꯒꯦꯅꯦ, ꯃꯈꯣꯏꯅ ꯇꯧꯈꯤꯕ ꯂꯪꯖꯃꯜ ꯑꯗꯨ, ꯃꯈꯣꯏꯅ ꯂꯪꯖꯈꯤꯕ ꯒꯨꯅꯥꯁꯤꯡꯗꯨ ꯃꯍꯥꯎ ꯈꯔ ꯇꯪꯍꯟꯒꯦ, "لعلهم يرجعون", ꯃꯈꯣꯏꯁꯨ ꯍꯜꯂꯛꯄ꯭ꯔꯥ ꯌꯦꯡꯒꯦ ꯍꯥꯏꯕꯅꯤ꯫ ꯃꯁꯤꯅꯤ ꯑꯜꯂꯥꯍ ꯇꯥꯂꯥꯅ ꯀꯂꯥꯝ ꯄꯥꯛꯇ ꯍꯥꯏꯕꯤꯔꯤꯕ꯫ ꯉꯁꯤ ꯇꯦꯜꯂꯕꯗ ꯑꯩꯈꯣꯏꯗ ꯂꯥꯛꯂꯤꯕ ꯕꯂꯥ, ꯑꯋꯥꯕ ꯃꯈꯜ ꯑꯃꯒꯤ ꯂꯥꯛꯂꯤꯕꯁꯤꯅ ꯃꯔꯝ ꯑꯣꯏꯗꯨꯅ ꯄ꯭ꯔꯤꯊꯤꯕꯤ ꯃꯁꯥ ꯄꯨꯝꯅꯃꯛꯇ ꯍꯥꯏ ꯍꯥꯏ ꯂꯥꯎꯅꯈ꯭ꯔꯦ꯫ ꯑꯃꯒ ꯑꯃꯒ ꯁꯣꯛꯅꯕ ꯂꯩꯅꯕ ꯐꯥꯎꯗ ꯀꯤꯅꯔꯛꯂꯦ꯫ ꯃꯤꯠꯅ ꯎꯕ ꯄꯣꯠꯁꯨ ꯅꯠꯇꯦ, ꯚꯥꯏꯔꯁ ꯀꯔꯝꯕ ꯃꯈꯜ ꯍꯥꯏꯕꯁꯨ ꯅꯠꯇꯦ꯫ ꯃꯁꯤꯒꯤ ꯑꯋꯥꯕ ꯂꯥꯛꯂꯤꯕꯁꯤ ꯀꯔꯤꯅꯣ? ꯑꯩꯈꯣꯏꯒꯤ ꯂꯪꯖꯃꯟꯅꯦ꯫ ꯑꯩꯈꯣꯏꯗꯒꯤ ꯑꯁꯣꯏꯕ ꯀꯌꯥ ꯀꯌꯥ ꯌꯥꯎꯈꯤꯕ ꯑꯗꯨꯒꯤ ꯂꯪꯖꯃꯟꯅꯦ ꯑꯩꯈꯣꯏ ꯂꯥꯛꯏꯁꯤ꯫ ꯃꯁꯤ ꯀꯔꯝꯍꯥꯏꯅ ꯀꯣꯛꯀꯅꯤ ꯍꯥꯏꯕ ꯀꯥꯟꯗ, ꯏꯁꯥ ꯏꯁꯥꯅ ꯇꯧꯈꯤꯕꯁꯨ ꯏꯁꯥꯅ ꯍꯟꯕ ꯇꯥꯕ, ꯑꯃꯅ ꯀꯔꯤ? ꯑꯜꯂꯥꯍ ꯇꯥꯂꯥꯗ ꯍꯥꯏꯖꯕ ꯇꯥꯕ꯫ "واستقبلوا موج البلاء بالدعاء والتضرع" ꯍꯥꯏꯔꯤ ꯍꯗꯤꯁꯇ ꯀꯔꯤ ꯍꯥꯏꯗꯅ, ꯅꯈꯣꯏ ꯁꯨꯝ ꯑꯋꯥꯕ ꯕꯂꯥ ꯂꯥꯛꯂꯕꯗꯤ ꯅꯈꯣꯏ ꯊꯦꯡꯅꯔꯣ, ꯂꯝꯕꯥ ꯇꯧꯅꯔꯣ, ꯕꯂꯥ ꯑꯗꯨ, ꯃꯨꯁꯤꯕꯠ ꯑꯗꯨ ꯀꯔꯤ ꯄꯣꯠꯀ ꯊꯦꯡꯅꯒꯅꯤ? "بالدعاء", ꯑꯜꯂꯥꯍꯗ ꯍꯥꯏꯖꯧ, "والتضرع", ꯄꯤꯛꯆ ꯅꯣꯟꯖꯔꯒ ꯀꯞꯆꯅ ꯑꯜꯂꯥꯍꯗ ꯍꯥꯏꯖꯧꯑꯣ, "ꯌꯥ ꯑꯜꯂꯥꯍ, ꯉꯥꯛꯄꯤꯌꯨꯅ" ꯍꯥꯏꯖꯧꯑꯣ꯫ ꯑꯜꯂꯥꯍꯗꯤ ꯍꯥꯏꯖꯔꯛꯂꯕꯗꯤ ꯉꯥꯛꯄꯤꯒꯦ, ꯌꯥꯕꯤꯔꯒꯦ ꯂꯩꯔꯤꯕꯅꯤ ꯑꯜꯂꯥꯍ ꯇꯥꯂꯥꯗꯤ꯫ ꯑꯩꯈꯣꯏꯅ ꯍꯥꯏꯖꯗꯕꯩ ꯋꯥꯅꯤ꯫ ꯊꯃꯣꯏ ꯁꯦꯡꯅ ꯑꯜꯂꯥꯍꯗ ꯀꯞꯄꯒ ꯅꯤꯌꯨ, ꯍꯥꯏꯌꯨ, ꯀꯂꯥꯝ ꯄꯥꯛ ꯇꯤꯂꯥꯋꯠ ꯇꯧ, ꯍꯥꯏꯖꯧ, ꯑꯍꯤꯡꯒꯤ ꯑꯊꯦꯡꯕꯗ ꯍꯧꯒꯠꯂꯨ, ꯑꯜꯂꯥꯍꯗ ꯍꯥꯏꯌꯨ꯫ ꯑꯜꯂꯥꯍ ꯇꯥꯂꯥꯅ ꯇꯥꯕꯤꯒꯅꯤ꯫ ꯑꯍꯤꯡꯒꯤ ꯑꯊꯦꯡꯕ ꯇꯥꯡꯂꯧꯗ ꯑꯜꯂꯥꯍꯅ ꯍꯥꯏꯔꯤ, "ꯀꯅꯥꯅꯣ ꯑꯩꯉꯣꯟꯗ ꯀꯣꯛꯄꯤꯌꯨ ꯍꯥꯏꯕ ꯑꯩ ꯀꯣꯛꯄꯤꯔꯒꯦ, ꯀꯅꯥꯅꯣ ꯑꯩꯉꯣꯟꯗ ꯔꯤꯖꯛ ꯄꯤꯌꯨ ꯍꯥꯏꯕ ꯑꯩ ꯄꯤꯖꯔꯒꯦ" ꯍꯥꯏꯅ ꯑꯁꯨꯝꯕ ꯀꯌꯥ ꯀꯌꯥ ꯑꯜꯂꯥꯍꯅ ꯂꯥꯎꯔꯤ꯫ ꯑꯩꯈꯣꯏꯅ ꯃꯁꯤ ꯇꯥꯗꯕꯒꯤ ꯋꯥꯅꯤ꯫ ꯃꯔꯝ ꯑꯁꯤꯅ ꯍꯧꯖꯤꯛ ꯍꯧꯖꯤꯛ ꯂꯥꯛꯂꯤꯕ ꯑꯋꯥꯕ ꯗꯣꯁꯥ ꯑꯣꯏꯔꯤꯕ ꯚꯥꯏꯔꯁ ꯑꯁꯤꯒꯤ ꯃꯇꯥꯡꯗ ꯒꯣꯔꯃꯦꯟꯅ ꯂꯧꯈꯠꯂꯤꯕ, ꯐꯅꯕꯒꯤꯗꯃꯛꯇ ꯂꯧꯈꯠꯂꯤꯕ, ꯄ꯭ꯔꯖꯥ ꯑꯩꯈꯣꯏꯒꯤꯗꯃꯛꯇ ꯂꯧꯈꯠꯂꯤꯕꯁꯦ, ꯑꯩꯈꯣꯏ ꯃꯁꯤꯁꯨ ꯉꯥꯛꯅ ꯆꯠꯀꯗꯕꯅꯤ, ꯐꯅꯕꯒꯤꯗꯃꯛꯇꯅꯤ, ꯑꯩꯈꯣꯏꯒꯤꯗꯃꯛꯇꯅꯤ꯫ ꯑꯩꯈꯣꯏꯁꯨ ꯑꯜꯂꯥꯍꯕꯨ ꯀꯥꯎꯔꯣꯏꯗꯕꯅꯤ꯫ ꯑꯗꯨ ꯑꯜꯂꯥꯍꯗ ꯃꯁꯤ ꯃꯇꯝ ꯈꯨꯗꯤꯡꯃꯛꯇ ꯑꯩꯈꯣꯏ ꯑꯜꯂꯥꯍꯗ ꯍꯥꯏꯖꯒꯗꯕꯅꯤ꯫ ꯀꯞꯇꯅ ꯂꯥꯎꯅ ꯍꯥꯏꯖꯔꯒ, "ꯌꯥ ꯑꯜꯂꯥꯍ, ꯀꯣꯛꯄꯤꯌꯨ, ꯑꯁꯨꯝꯕ ꯂꯥꯏꯅꯥꯁꯦ ꯑꯩꯈꯣꯏ ꯂꯥꯛꯍꯟꯕꯤꯒꯅꯨ, ꯃꯇꯨꯡ ꯑꯩꯈꯣꯏ ꯇꯧꯖꯔꯣꯏ" ꯍꯥꯏꯅ ꯇꯧꯕꯥꯒ ꯂꯣꯏꯅꯅ ꯑꯩꯈꯣꯏ ꯑꯜꯂꯥꯍꯗ ꯀꯞꯄ ꯂꯥꯎꯕ ꯑꯩꯈꯣꯏ ꯍꯥꯏꯖꯒꯗꯕꯅꯤ꯫ ꯑꯗꯨ ꯑꯣꯏꯕ ꯇꯥꯔꯕꯗꯤ ꯑꯜꯂꯥꯍ ꯇꯥꯂꯥꯅ ꯑꯩꯈꯣꯏꯒꯤ ꯗꯨꯋꯥꯗꯨ ꯀꯕꯨꯜ ꯇꯧꯕꯤꯔꯒ ꯑꯁꯨꯝꯕ ꯂꯥꯏꯅꯥ ꯀꯌꯥꯗ ꯑꯩꯈꯣꯏꯕꯨ ꯉꯥꯛꯄꯤꯕ ꯌꯥꯏ ꯍꯥꯏꯕꯁꯤ ꯑꯩꯈꯣꯏ ꯊꯥꯖꯒꯗꯕꯅꯤ꯫ ꯃꯔꯝ ꯑꯁꯤꯅ ꯑꯩꯈꯣꯏ ꯈꯨꯗꯤꯡꯃꯛ ꯗꯨꯅꯤꯌꯥ ꯑꯁꯤꯗ ꯍꯔꯥꯎꯕ ꯗꯨꯅꯤꯌꯥꯅꯤ ꯉꯝꯃꯤ ꯍꯥꯏꯅ ꯇꯧꯕꯁꯦ ꯑꯩꯈꯣꯏ ꯇꯣꯛꯀꯗꯕꯅꯤ꯫ ꯏꯁꯥ ꯏꯁꯥꯅ ꯑꯩ ꯉꯝꯃꯤ ꯍꯥꯏꯗꯅ ꯅꯥꯄꯜ ꯇꯧꯕꯁꯦ ꯑꯩꯈꯣꯏ ꯅꯥꯄꯜ ꯑꯃꯍꯟ ꯇꯧꯔꯣꯏꯗꯕꯅꯤ꯫ ꯅꯥꯄꯜ ꯇꯧꯕ ꯑꯜꯂꯥꯍꯅ ꯄꯥꯝꯗꯦ꯫ ꯅꯥꯄꯜ ꯍꯥꯏꯕꯁꯤ ꯇꯧꯕ ꯀꯥꯟꯗ ꯑꯩ ꯈꯛꯇꯅ ꯑꯩ ꯆꯥꯎꯖꯅ ꯈꯟꯕꯩ ꯋꯥꯅꯤ, ꯃꯤꯅꯁꯨ ꯅꯨꯡꯁꯤꯗꯦ, ꯑꯜꯂꯥꯍꯅꯁꯨ ꯄꯥꯝꯗꯦ꯫ ꯃꯔꯝꯗꯤ ꯀꯩꯅꯣ ꯍꯥꯏꯕ, ꯅꯥꯄꯜ ꯇꯧꯕꯁꯦ ꯌꯥꯝꯅ ꯐꯠꯇꯕ ꯄꯣꯠ ꯑꯃꯅꯤ꯫ ꯑꯜꯂꯥꯍ ꯇꯥꯂꯥꯅ ꯑꯁꯨꯝꯕ ꯅꯥꯄꯜ ꯑꯁꯤ ꯑꯩꯈꯣꯏ ꯈꯨꯗꯤꯡꯃꯛꯇ ꯊꯣꯛꯍꯟꯗꯕ ꯑꯣꯏꯁꯅꯨ꯫ ꯑꯜꯂꯥꯍꯅ ꯄꯥꯝꯃꯤꯕꯗꯤ ꯄꯤꯛꯆ ꯅꯣꯟꯗꯨꯅ ꯂꯩꯕ, ꯃꯄꯨꯗ ꯍꯥꯏꯖꯕꯗꯨ ꯄꯥꯝꯃꯤ꯫ ꯑꯩꯈꯣꯏꯅ ꯄꯤꯛꯆ ꯅꯣꯟꯖꯔꯒ ꯑꯜꯂꯥꯍꯒꯤ ꯃꯅꯥꯛꯇ ꯑꯩꯈꯣꯏꯒꯤ ꯃꯔꯇꯕꯥ ꯋꯥꯡꯅ ꯊꯝꯃꯤ꯫ ꯑꯩꯈꯣꯏꯅ ꯆꯥꯎꯖ ꯉꯟꯖꯔꯒ ꯑꯜꯂꯥꯍꯒꯤ ꯃꯅꯥꯛꯇ ꯑꯩꯈꯣꯏꯒꯤ ꯃꯔꯇꯕꯥꯁꯤ ꯌꯥꯝꯅ ꯅꯦꯝꯅ ꯊꯝꯒꯅꯤ꯫ ꯑꯜꯂꯥꯍ ꯇꯥꯂꯥꯅ ꯑꯩꯈꯣꯏ ꯄꯨꯝꯅꯃꯛꯄꯨ ꯑꯁꯨꯝꯕ ꯕꯂꯥ ꯃꯨꯁꯤꯕꯠ ꯑꯁꯤꯗꯒꯤ ꯉꯥꯛꯄꯤꯔꯒ, ꯏꯁꯥ ꯏꯁꯥꯒꯤ ꯐꯠꯇꯕ ꯑꯄꯥꯝꯕ ꯀꯌꯥ ꯑꯗꯨꯗꯤ ꯉꯥꯛꯊꯣꯛꯂꯒ, ꯊꯥꯗꯣꯛꯂꯒ, ꯑꯜꯂꯥꯍ ꯑꯃꯁꯨꯡ ꯔꯁꯨꯜꯒꯤ ꯑꯄꯥꯝꯕꯗ ꯄꯨꯟꯁꯤ ꯂꯦꯟꯕꯒꯤ ꯑꯜꯂꯥꯍꯅ ꯑꯩꯈꯣꯏ ꯈꯨꯗꯤꯡꯃꯛꯇ ꯄꯨꯟꯁꯤ ꯄꯤꯅꯕꯤꯕ ꯑꯃꯁꯨꯡ ꯇꯧꯐꯤꯛ ꯄꯤꯅꯕ ꯑꯣꯏꯁꯅꯨ꯫ وآخر دعوانا أن الحمد لله رب العالمين.